ꯌꯦꯡꯉꯣ ꯃꯌꯥꯝ, ꯁꯤꯁꯦ ꯀꯨꯟꯗꯣ ꯂꯩꯅꯤ꯫ ꯀꯌꯥꯝ ꯅꯦꯝꯅ ꯁꯥꯠꯈ꯭ꯔꯅꯣ꯫ ꯐꯖꯅ ꯁꯥꯠꯂꯤ ꯁꯤꯁꯤ ꯀꯨꯟꯗꯣꯁꯦ꯫ ꯌꯦꯡꯉꯨ ꯃꯌꯥꯝꯁꯦ, ꯀꯨꯟꯗꯣ ꯂꯩꯅꯤ꯫ ꯀꯨꯟꯗꯣ ꯂꯩꯁꯦ ꯌꯥꯝ ꯃꯤꯇꯩꯒꯤꯗꯤ ꯂꯨꯍꯣꯡꯕꯗ ꯌꯥꯝꯅ ꯃꯔꯨ ꯑꯣꯏꯕꯅꯤ꯫ ꯑꯁꯤꯁꯦ ꯀꯨꯟꯗꯣ ꯂꯩꯁꯦ ꯌꯦꯡꯉꯨ, ꯐꯖꯃꯟꯈꯤꯅ ꯑꯩꯅ ꯃꯌꯥꯝꯗ ꯌꯦꯡꯍꯟꯅꯤꯡꯅ ꯇꯧꯔꯤꯅꯤ꯫ ꯌꯥꯝ ꯐꯖ ꯁꯥꯠꯂꯦ ꯁꯤꯁꯦ꯫ ꯃꯈꯥꯗꯒꯤ ꯑꯗꯨꯝ ꯁꯨꯃꯥꯏ, ꯁꯨꯃꯥꯏ, ꯁꯨꯃꯥꯏ ꯇꯧꯔ ꯌꯦꯡꯉꯨ꯫ ꯁꯦ ꯈꯔꯗꯤ ꯁꯤꯊꯔꯦ ꯁꯤꯁꯦ꯫ ꯌꯥꯝ ꯐ꯭ꯔꯦꯁ ꯑꯣꯏꯔꯤꯗꯤ ꯑꯩ ꯅꯝꯍꯧꯗ꯭ꯔꯦ, ꯃꯈꯥꯗ ꯂꯣꯏ ꯇꯥꯔꯦ ꯁꯤ ꯌꯦꯡꯉꯨꯁꯦ꯫ ꯁꯦ ꯐꯖꯗ꯭ꯔꯗꯤ ꯌꯦꯡꯉꯨ ꯃꯌꯥꯝ, ꯀꯨꯟꯗꯣ ꯂꯩ ꯁꯥꯠꯂꯤꯁꯦ꯫ ꯁꯦ ꯃꯤꯇꯩꯒꯤꯗꯤ ꯌꯥꯝꯅ ꯃꯔꯨ ꯑꯣꯏꯕ ꯄꯣꯠꯅꯤ ꯁꯤꯁꯦ꯫ ꯂꯨꯍꯣꯡꯕꯗ ꯁꯤ ꯀꯨꯟꯗꯣ ꯂꯩꯁꯤꯒꯤ ꯂꯤꯛꯁꯤ ꯅꯨꯄꯤꯁꯤꯡꯗ ꯁꯥꯔꯒ ꯀꯩꯅꯣ ꯇꯧꯔꯤꯗꯣ, ꯁꯤꯍꯜꯂꯤꯗꯣ ꯅꯨꯄꯥꯗ꯫ ꯁꯤꯅꯤ ꯀꯨꯟꯗꯣ ꯂꯩ꯫ ꯐꯖꯅ ꯁꯥꯠꯇ꯭ꯔꯥ? ꯁꯤ ꯐꯖꯅ ꯁꯥꯠꯄꯁꯤꯗ ꯑꯩꯅ ꯃꯌꯥꯝꯗ ꯌꯦꯡꯍꯟꯒꯦ ꯇꯧꯔꯤꯅꯤ꯫ ꯐ꯭ꯔꯦꯁ ꯀꯨꯟꯗꯣ ꯂꯩ꯫ ꯐꯖꯅ ꯁꯤꯊꯔꯦ꯫ ꯑꯩꯈꯣꯏ ꯃꯤꯇꯩꯗꯤ ꯑꯂꯩꯕ ꯂꯩ, ꯄ꯭ꯂꯥꯁꯇꯤꯛꯀꯨꯝꯕ ꯕꯥ ꯑꯇꯣꯞ ꯑꯇꯣꯞꯄ ꯂꯩꯅꯁꯨ ꯇꯧꯗꯦ, ꯔꯣꯁꯀꯨꯝꯕ ꯑꯁꯤꯁꯤꯇꯅꯤ ꯃꯦꯟ ꯀꯨꯟꯗꯣ ꯂꯩ꯫ ꯑꯗꯣ ꯁꯤꯒꯤ ꯒꯦꯠꯀꯤ ꯃꯅꯥꯛꯇꯁꯨ ꯁꯤꯗꯁꯨ ꯁꯥꯠꯂꯤꯁꯦ ꯌꯦꯡꯉꯨꯁꯦ, ꯀꯌꯥ ꯅꯨꯡꯁꯤꯔꯦ꯫ ꯊꯤꯔꯛꯄ ꯃꯇꯝꯗꯗꯤ ꯐꯪꯗꯦ ꯍꯦꯛ ꯍꯦꯛ꯫ ꯌꯥꯝꯅ ꯃꯊꯧ ꯇꯥꯕ ꯀꯩꯅꯣꯅꯤ꯫ ꯂꯩ ꯆꯟꯗꯣꯟ ꯀꯩꯀꯩ ꯇꯧꯕꯗꯁꯨ ꯁꯤ ꯂꯩꯁꯤꯅꯤ ꯌꯥꯝꯅ, ꯂꯩ ꯑꯉꯧꯕ ꯊꯤꯔꯛꯄꯗ ꯁꯤ ꯂꯩꯁꯤꯅꯤ ꯌꯥꯝꯅ ꯗꯔꯀꯥꯔ ꯑꯣꯏꯔꯤꯁꯦ꯫ ꯁꯤꯅꯤ ꯀꯨꯟꯗꯣ ꯂꯩ ꯌꯦꯡꯍꯟꯒꯦꯅ ꯑꯩꯅ ꯃꯌꯥꯝꯗ ꯇꯧꯔꯤꯕ ꯌꯦꯡꯍꯜꯂꯛꯏꯅꯤ꯫ ꯁꯤꯁꯦ ꯐꯖꯃꯟꯈꯤꯅ ꯁꯦ꯫ ꯍꯟꯗꯛ ꯂꯤꯟ ꯂꯥꯏꯁ꯭ꯔꯝꯒ ꯔꯟꯗꯤꯞ ꯍꯨꯗꯥꯒ ꯂꯨꯍꯣꯡꯕꯗ ꯑꯁ ꯀꯨꯟꯗꯣ ꯂꯩꯒꯤ ꯒꯥꯔꯂꯦꯟꯅꯤ ꯑꯦꯛꯗꯝ ꯃꯌꯥꯝ ꯌꯥꯝꯅ ꯄꯣꯄꯨꯂꯔ ꯑꯣꯏꯈ꯭ꯔꯦ꯫ ꯑꯗꯣ ꯃꯌꯥꯝꯗꯤ ꯈꯪꯗꯦ ꯀꯔꯤ ꯂꯩꯅ ꯀꯔꯤꯅꯣꯅ꯫ ꯁꯦ ꯀꯨꯟꯗꯣ ꯂꯩ꯫ ꯁꯦ ꯃꯌꯥꯝꯅ ꯈꯪꯉꯗꯤ ꯃꯥꯒꯤ ꯄ꯭ꯂꯥꯟ ꯁꯨꯃꯥꯏꯅ ꯇꯧꯔꯤ, ꯀꯔꯤ ꯂꯩꯅꯣ꯫ ꯑꯗꯨꯅ ꯑꯩꯈꯣꯏꯗꯤ ꯊꯥꯏꯅꯗꯒꯤ, ꯍꯥꯟꯅꯗꯒꯤ ꯆꯠꯅꯔꯛꯄꯅꯤ, ꯀꯨꯟꯗꯣ ꯂꯩꯅ ꯂꯤꯛ ꯂꯦꯡꯉꯤ ꯍꯥꯏꯁꯦ, ꯂꯨꯍꯣꯡꯕꯒꯤ ꯂꯤꯛꯇ ꯀꯨꯟꯗꯣ ꯂꯩꯅ ꯂꯦꯡꯉꯤ ꯍꯥꯏꯁꯦ꯫ ꯑꯗꯣ ꯍꯧꯖꯤꯛꯇꯤ ꯃꯩꯇꯩ ꯅꯨꯄꯤꯁꯤꯡꯗꯣ ꯃꯌꯥꯡꯒ ꯂꯨꯍꯣꯡꯉꯕꯅꯤꯅ ꯃꯁꯥꯒꯤ ꯅꯤꯌꯣꯝꯁꯤꯗꯤ, ꯆꯠꯅꯕꯤꯁꯤꯗꯤ ꯁꯨꯝ ꯊꯥꯗꯣꯛꯇꯦ꯫ ꯂꯤꯛ, ꯃꯩꯇꯩꯒꯤ ꯅꯤꯌꯣꯝꯗ ꯂꯨꯍꯣꯡꯉꯁꯨ ꯄꯣꯠꯂꯣꯏ ꯁꯦꯠꯄ, ꯀꯨꯟꯗꯣ ꯂꯩ ꯍꯨꯛꯄ, ꯁꯤꯒꯨꯝꯕꯁꯦ ꯇꯧꯅꯕꯅꯤꯅ ꯑꯁꯤ ꯂꯩꯁꯦ ꯌꯥꯝꯅ ꯄꯣꯄꯨꯂꯔ ꯑꯣꯏꯔꯛꯇꯣꯔꯦ ꯍꯧꯖꯤꯛ, ꯃꯌꯥꯡꯅꯁꯨ ꯈꯪꯅꯔꯛꯇꯣꯔꯦ꯫ ꯑꯗꯨꯅ ꯑꯩꯁꯨ ꯄꯥꯝꯕꯤꯁꯦ ꯑꯣꯏꯅ ꯑꯃꯨꯛꯇꯪ ꯚꯤꯗꯤꯑꯣ ꯇꯧꯒꯦ ꯍꯥꯏꯅ ꯇꯧꯕꯅꯤ꯫ ꯑꯩꯈꯣꯏ ꯃꯩꯇꯩꯗꯤ ꯂꯣꯏ ꯈꯪꯉꯤ, ꯈꯪꯗꯕ ꯅꯠꯇꯦ ꯁꯤ ꯂꯩꯁꯦ꯫ ꯃꯌꯥꯡꯅꯗꯤ ꯈꯪꯗꯦ ꯀꯔꯤ ꯂꯩꯅꯣ ꯃꯩꯇꯩꯅ ꯂꯤꯛ ꯂꯦꯡꯉꯤꯁꯦ ꯍꯥꯏꯅ꯫ ꯁꯤꯅꯤ ꯂꯨꯍꯣꯡꯕꯗ꯫ ꯑꯁꯤꯅꯤ fresh flower for wedding garland say of Manipuris ꯍꯥꯏꯇꯥꯔꯦ ꯁꯤꯁꯦ꯫ ꯉꯧꯁꯣꯛ ꯉꯧꯅ ꯁꯨꯝ ꯐꯖꯕꯅꯤ ꯁꯦ꯫ ꯁꯦ, ꯃꯤꯇꯩ ꯂꯩ ꯆꯟꯗꯣꯟꯗꯁꯨ ꯌꯨꯁ ꯇꯧꯔꯤꯅ ꯁꯤꯁꯦ꯫ ꯃꯌꯥꯝꯁꯨ ꯈꯪꯅꯔꯝꯒꯅꯤ꯫ ꯕꯥꯏ ꯕꯥꯏ, ꯊꯝꯃꯒꯦ ꯃꯌꯥꯝ꯫ ꯁꯤ ꯌꯦꯡꯍꯟꯅꯤꯡꯅ ꯇꯧꯔꯝꯕꯅꯤ ꯑꯩꯅ ꯁꯦ ꯂꯩꯁꯦ ꯐꯖꯅ ꯁꯥꯠꯄꯗꯨꯒ ꯍꯧꯖꯤꯛꯇꯤ ꯈꯔ ꯁꯤꯊꯔꯦꯕ꯫ ꯁꯦ ꯃꯈꯥꯗ ꯇꯥꯁꯦ ꯄꯥꯝꯃꯨꯕꯅ ꯃꯈꯥꯗ꯫ ꯁꯦ ꯐꯪꯗꯕ ꯃꯤꯗꯤ ꯑꯦꯛꯗꯝ ꯊꯤꯅꯔꯤꯅꯤ ꯁꯦ ꯂꯨꯍꯣꯡꯕ ꯃꯇꯝꯗ꯫ ꯁꯤ ꯀꯌꯥꯝ ꯀꯩꯅꯣ ꯇꯧꯔꯤ꯫ ꯁꯦ ꯑꯇꯩꯁꯨ ꯐꯖꯔꯛꯄ ꯃꯇꯝꯗ ꯇꯧꯔꯝꯒꯗꯅꯤ ꯚꯤꯗꯤꯑꯣꯁꯦ꯫ ꯑꯗꯨꯒꯗꯤ ꯏꯁ, ꯐꯖꯩꯌꯦ꯫ ꯐꯔꯦ꯫ ꯊꯝꯃꯒꯦ ꯃꯌꯥꯝ꯫